ꯍꯜꯂꯣ ꯑꯦꯕ꯭ꯔꯤꯋꯥꯟ, ꯑꯁꯂꯥꯃꯨ ꯑꯂꯥꯏꯀꯨꯝ꯫ ꯃꯌꯥꯝꯁꯦ ꯉꯥꯡꯉꯔꯣꯏ ꯈꯟꯕꯅꯤꯀꯣ, ꯑꯗꯣ ꯉꯥꯡꯅꯤꯡꯉꯛꯄ ꯑꯃ ꯌꯥꯎꯋꯦꯕꯀꯣ꯫ ꯑꯗꯨꯅ ꯂꯩꯐꯝ ꯍꯧꯔꯛꯐꯝꯁꯤ ꯀꯗꯥꯏꯗꯩꯅꯣ ꯍꯥꯏꯕꯗꯣ ꯑꯗꯨꯝ ꯍꯧꯔꯛꯐꯝꯗꯣ ꯏꯔꯝꯗꯝꯗꯩ ꯑꯣꯏꯕꯅꯤꯅ ꯑꯗꯨꯝ ꯉꯥꯡꯅꯤꯡꯉꯛꯑꯦꯕ꯫ ꯅꯠꯇꯦ, ꯀꯩꯅꯣꯕ ꯑꯩꯈꯣꯏ ꯃꯅꯤꯄꯨꯔꯁꯤꯗ ꯇꯧꯔꯤꯁꯤꯕꯣ? ꯆꯥꯎꯈꯠ ꯊꯧꯔꯥꯡꯒꯤ ꯌꯦꯟꯅꯔꯒ ꯑꯩꯅ ꯇꯧꯍꯧꯒꯦ, ꯑꯩꯅ ꯇꯧꯍꯧꯒꯦꯗꯤ ꯃꯨꯟꯅꯕ ꯑꯝꯇ ꯂꯩꯇꯦ꯫ ꯑꯁ, ꯃꯁꯤ ꯂꯝꯕꯤꯁꯤ ꯑꯃ ꯑꯩꯅ ꯁꯦꯝꯃ ꯁꯥꯔꯒ ꯑꯩꯅ ꯁꯨꯃꯥꯏꯅ ꯇꯧꯔꯒ, ꯑꯁ, ꯂꯩꯕꯥꯛꯁꯤ ꯆꯥꯎꯈꯠꯍꯟꯒꯦ, ꯑꯁ, ꯁꯤꯒꯤ ꯁ꯭ꯀꯨꯜꯁꯤ ꯑꯝꯇ ꯑꯩꯅ ꯍꯧꯗꯣꯛꯑꯒ ꯃꯁꯤ ꯐꯖꯗ꯭ꯔꯤꯁꯤ ꯐꯖꯍꯟꯒꯦ ꯍꯥꯏꯕꯗꯤ ꯂꯩꯇꯦꯕ꯫ ꯏꯖꯨꯀꯦꯁꯟꯗ ꯑꯣꯏꯔꯣ, ꯑꯃꯗ ꯑꯣꯏꯔꯣ, ꯑꯗꯨꯒꯤꯗꯤ ꯂꯩꯇꯦ꯫ ꯑꯩꯈꯣꯏꯗ ꯈ꯭ꯋꯥꯏꯗꯒꯤ ꯈꯕꯔ ꯄꯥꯎ, ꯅ꯭ꯌꯨꯁ ꯚꯥꯏꯔꯦꯜ ꯊꯨꯅ ꯑꯣꯏꯕꯁꯦ, ꯀꯅꯥꯒꯨꯝꯕ ꯑꯃꯅ ꯈꯔ ꯅꯥꯇꯩ ꯆꯥꯗꯕ ꯉꯥꯡꯉꯕ, ꯀꯅꯥꯒꯨꯝꯕ ꯑꯃꯅ ꯑꯗꯒꯤ ꯅꯥꯇꯩ ꯆꯥꯗꯕ ꯐꯤꯔꯣꯜ ꯆꯥꯛꯆꯦꯠ, ꯐꯤꯖꯦꯠ ꯆꯥꯛꯁꯥꯒꯤ, ꯑꯗꯨꯗꯒꯤ ꯐꯤ ꯊꯣꯡꯗꯕ ꯑꯗꯨꯝꯕ ꯊꯥꯒꯠꯂꯛꯑꯕ, ꯑꯗꯨꯝ ꯚꯥꯏꯔꯦꯜ ꯑꯣꯏꯔꯅꯤ ꯊꯨꯅ꯫ ꯑꯗꯨ ꯑꯁ ꯍꯜꯂꯅꯤ, ꯑꯗꯨ ꯅꯣꯏ ꯅꯩꯅꯔꯅꯤ, ꯀꯣꯄꯤꯁꯤ ꯃꯊꯪ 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 ꯇꯧꯔꯒ ꯇꯧꯅꯔꯤꯁꯦ꯫ ꯑꯗꯨꯒ ꯑꯃꯅ ꯈꯕꯔꯁꯤ ꯄꯥꯕ, ꯑꯗꯩ ꯌꯨꯇꯨꯕ ꯀꯔꯤꯀꯩꯁꯤ ꯌꯦꯡꯉꯤꯁꯤꯅ ꯑꯁꯤ ꯑꯅꯥ ꯌꯥꯎꯔꯛꯄꯁꯤꯅꯦꯕ ꯈ꯭ꯋꯥꯏ ꯄꯥꯕ ꯅꯨꯡꯉꯥꯏ, ꯏꯟꯇꯔꯦꯁ ꯂꯩꯔꯤꯁꯦ ꯃꯅꯤꯄꯨꯔꯗ꯫ ꯃꯅꯤꯄꯨꯔꯁꯦ ꯑꯩꯒꯤꯅꯤ, ꯑꯩꯒꯤꯅꯤ ꯃꯨꯟꯅꯩ꯫ ꯑꯗꯨꯒ ꯑꯩꯈꯣꯏꯒꯤ ꯅꯣꯡꯉꯥꯜꯂꯛꯄꯩ ꯄꯥꯎꯆꯦꯗ, ꯌꯨꯇꯨꯕꯇ, ꯀꯔꯤꯗ, ꯁꯣꯁꯤꯌꯦꯜ ꯃꯤꯗꯤꯌꯥꯗ ꯀꯔꯤ ꯇꯧꯏ? ꯑꯁꯤꯕ ꯃꯁꯤꯡ ꯊꯤꯅꯕꯁꯤꯅꯦꯕ ꯈ꯭ꯋꯥꯏꯗꯒꯤ ꯍꯔꯥꯎꯅꯔꯤꯁꯤ꯫ ꯁꯤꯔꯤꯁꯤ ꯀꯅꯥꯅꯣ? ꯃꯅꯤꯄꯨꯔ ꯅꯠꯇ꯭ꯔꯕ? ꯃꯅꯤꯄꯨꯔ ꯃꯆꯥ ꯅꯠꯇ꯭ꯔꯕ? ꯑꯗꯣ ꯑꯩꯈꯣꯏꯅ ꯀꯔꯤ? ꯉꯁꯤꯅ ꯑꯗꯨꯛ ꯁꯤꯔꯦ ꯆꯤꯡꯒꯤ, ꯉꯁꯤꯅ ꯇꯝꯄꯥꯛꯇ ꯑꯗꯨꯛ ꯁꯤꯔꯦ, ꯁꯤ ꯃꯁꯤꯡ ꯊꯤꯅꯕ, ꯁꯤꯅ ꯍꯔꯥꯎꯅꯔꯤꯁꯤ꯫ ꯑꯗꯨꯒ ꯄꯣꯂꯤꯇꯤꯁꯤꯌꯥꯟꯁꯤꯡ, ꯂꯤꯗꯔꯁꯤꯡꯁꯤꯅ ꯃꯥꯒꯤ ꯃꯥꯒꯤ ꯄꯥꯔꯇꯤꯗꯨꯒꯤ ꯍꯨꯟꯅꯗꯅ ꯑꯗꯨꯝ ꯂꯩꯔꯦ, ꯑꯃꯁꯨ ꯑꯃꯁꯨ, ꯃꯁꯤ ꯑꯃꯒꯤ ꯑꯃꯒꯤ ꯅꯠꯇꯦ꯫ ꯂꯩꯕꯥꯛꯀꯤ ꯏꯁꯨꯁꯤꯗ ꯃꯈꯣꯡ ꯃꯈꯨꯠ ꯄꯥꯏꯕ꯭ꯔꯥ ꯑꯃ ꯇꯧꯕ꯭ꯔꯥ, ꯅꯈꯣꯡ ꯄꯥꯏꯕ꯭ꯔꯥ, ꯅꯈꯨꯠ ꯄꯥꯏꯅꯕ꯭ꯔꯥ, ꯅꯈꯨꯠ ꯀꯣꯟꯖꯅꯕ꯭ꯔꯥ, ꯑꯐꯕ ꯃꯅꯤꯄꯨꯔ ꯆꯥꯎꯈꯠꯀꯗꯕ, ꯁꯥꯟꯇꯤ ꯑꯣꯏꯒꯗꯕ ꯑꯃꯗꯤ ꯈꯟꯅꯗꯦ꯫ ꯅꯪ ꯅꯪꯒꯤ, ꯅꯪ ꯅꯪꯅ ꯍꯦꯜꯂꯤ, ꯑꯩꯒꯤꯅ ꯑꯩꯅ ꯍꯦꯜꯂꯤꯅ ꯆꯠꯈ꯭ꯔꯦꯕ꯫ ꯅꯠꯇꯦ, ꯑꯐꯕ ꯉꯥꯡꯕ, ꯑꯆꯨꯝꯕ ꯇꯧꯕꯁꯤꯡꯁꯤꯒꯤ ꯍꯦꯛ ꯀꯩꯗꯧꯕ, ꯑꯣꯖꯥ ꯕꯤꯃꯣꯜꯅ ꯑꯩꯈꯣꯏꯒꯤ, ꯑꯩ ꯌꯥꯝ ꯅꯣꯛꯅꯤꯡꯕ ꯑꯃꯅ, ꯑꯣꯖꯥ ꯕꯤꯃꯣꯜꯅ ꯍꯦꯛ ꯍꯥꯎꯁꯇ, ꯑꯩꯈꯣꯏꯒꯤ ꯄꯥꯔꯂꯤꯌꯥꯃꯦꯟ ꯍꯥꯎꯁꯇ ꯋꯥ ꯉꯥꯡꯕꯒ ꯍꯦꯛꯇ ꯃꯅꯤꯄꯨꯔꯗ ꯗꯤꯁꯀꯁ ꯇꯧꯒꯅꯤ, ꯃꯥꯏ ꯕꯦꯛꯇ ꯑꯃ ꯉꯥꯡꯒꯅꯤ꯫ ꯆꯍꯤ ꯀꯌꯥ ꯂꯤꯁꯥꯡ ꯁꯤꯠꯅ ꯑꯩꯈꯣꯏ ꯃꯅꯤꯄꯨꯔ MPꯁꯤꯕꯨ ꯏꯟꯇꯔꯦꯁ ꯌꯥꯎꯅ ꯚꯣꯠꯀ ꯅꯝꯅꯔꯝꯕ꯭ꯔꯕ? ꯏꯁꯥꯗ ꯆꯤꯡꯅ ꯃꯤꯑꯣꯏ ꯃꯌꯥꯝꯁꯦ ꯑꯝꯇ ꯍꯥꯏꯌꯨꯅꯦ꯫ ꯑꯣꯖꯥ ꯕꯤꯃꯣꯜ ꯍꯦꯛ ꯊꯣꯛꯂꯛꯄꯗꯩ ꯅꯠꯇ꯭ꯔꯣ ꯃꯅꯤꯄꯨꯔꯒꯤ MPꯁꯤꯒꯤ ꯚꯦꯂꯨꯑꯦꯕꯜꯁꯤ ꯈꯪꯉꯛꯏꯁꯦ? ꯃꯁꯤ ꯄꯥꯔꯇꯤꯒꯤ ꯅꯠꯇꯦꯀꯣ, ꯄꯥꯔꯇꯤꯒꯤ ꯅꯠꯇꯦ꯫ ꯑꯩ ꯁꯦꯡꯅ ꯑꯆꯨꯝꯕ ꯇꯧꯕ, ꯑꯐꯕ, ꯈꯖꯤꯛꯇ ꯑꯣꯏꯔꯁꯨ ꯆꯨꯝꯕ ꯂꯥꯟꯕ꯭ꯔꯥ, ꯃꯅꯤꯄꯨꯔꯒꯤ ꯑꯣꯏꯔꯤꯕꯁꯤꯗ ꯄ꯭ꯔꯖꯥ ꯃꯌꯥꯝꯁꯤ ꯂꯣꯏ ꯇꯥꯔꯤꯅꯦꯕ꯫ ꯃꯥꯅ ꯉꯥꯡꯕ ꯈꯣꯠꯄ, ꯉꯁꯤꯗ ꯂꯥꯎꯔꯛꯄ ꯈꯣꯠꯂꯛꯄ, ꯖꯟꯇꯔ ꯃꯟꯇꯔꯗ ꯃꯃꯥ ꯂꯩꯕꯥꯛꯁꯤ ꯃꯀ꯭ꯔꯥꯡ ꯁꯦꯒꯥꯏꯔꯒ ꯂꯩꯔꯐꯥꯎ ꯀꯥꯏꯅ ꯍꯥꯏꯔꯛꯈꯤꯕꯗꯩ ꯅꯠꯇ꯭ꯔꯣ MPꯒꯤ ꯚꯦꯂꯨꯁꯤ ꯂꯩꯔꯛꯈ꯭ꯔꯤꯁꯤ ꯃꯅꯤꯄꯨꯔꯗ? ꯑꯗꯨꯃꯥꯏꯅ MPꯁꯤꯅ ꯁꯤꯐꯥꯎꯒꯤ ꯆꯥꯡ ꯔꯦꯁꯄꯣꯟꯁ ꯂꯧꯕ ꯌꯥꯏꯅ ꯈꯪꯍꯜꯂꯤꯕ ꯅꯨꯄꯥꯗꯨꯅ ꯋꯥ ꯉꯥꯡꯕꯗ ꯑꯃꯨꯛ ꯃꯌꯥꯝꯁꯤ ꯗꯤꯁꯀꯁ ꯇꯧꯔ ꯂꯩꯔꯦꯕ꯫ ꯑꯗꯨꯒ ꯃꯌꯥꯝꯅ ꯑꯩꯉꯣꯟꯗ ꯁꯣꯁꯤꯌꯦꯜ ꯃꯤꯗꯤꯌꯥ ꯃꯦꯁꯦꯟꯖꯔꯗ ꯑꯩꯒꯤ ꯅꯝꯕꯔꯗ ꯍꯪꯉꯛꯄꯗꯣ, ꯄꯣꯂꯤꯇꯤꯀꯦꯜ ꯀꯔꯝꯕꯅꯣ ꯅꯪꯅ ꯌꯥꯎꯔꯤꯁꯤ? ꯑꯩ ꯀꯅꯥꯒꯨꯝꯕ ꯄꯣꯂꯤꯇꯤꯀꯦꯜ ꯑꯃꯠꯇ ꯀꯩꯗꯧꯗꯦ꯫ ꯁꯞꯄꯣꯔꯠꯇꯤ ꯇꯧꯏꯀꯣ, ꯑꯦꯅꯤ ꯇꯤꯟꯅꯗ꯫ ꯑꯩꯗꯤ ꯀꯣꯡꯒ꯭ꯔꯦꯁꯁꯨ ꯇꯤꯟꯅꯩ, BJPꯁꯨ ꯇꯤꯟꯅꯩ, AAPꯁꯨ ꯇꯤꯟꯅꯩ, ꯑꯇꯣꯞ ꯑꯇꯣꯞꯄꯁꯨ ꯇꯤꯟꯅꯩ꯫ ꯑꯩꯉꯣꯟꯗ ꯄꯣꯂꯤꯇꯤꯛꯁ ꯁꯤꯁꯤ ꯑꯃꯗ ꯐꯣꯔꯗ ꯑꯩ ꯂꯩꯖꯗ꯭ꯔꯤ꯫ ꯃꯌꯥꯝꯗ ꯑꯩꯅ ꯍꯥꯏꯖꯒꯗꯕ ꯑꯃꯅ, ꯑꯩꯅ AAPꯒꯤ ꯑꯃ ꯑꯃꯒꯤ ꯀꯩꯗꯧꯕꯗꯨꯗꯤ ꯁꯦꯡꯅ ꯑꯩꯈꯣꯏꯒꯤ ꯂꯣꯀꯦꯜꯒꯤ ꯑꯩꯅ ꯂꯩꯔꯤꯁꯤꯒꯤ MLAꯗꯨꯒꯤ ꯏꯂꯦꯛꯁꯟ ꯂꯦꯞꯄꯅꯦꯅ ꯃꯈꯣꯏꯒꯤ ꯑꯗꯨꯒꯤ ꯑꯩꯈꯣꯏ ꯁꯥꯡꯅ ꯇꯤꯟꯅꯔꯛꯄꯒꯤ ꯃꯗꯨꯗꯤ ꯌꯥꯎꯅꯖꯕꯅꯤ꯫ ꯃꯌꯥꯝ, ꯑꯩꯗꯤ AAPꯒꯤꯁꯨ ꯑꯗꯨꯝ ꯑꯐꯕꯗꯣ ꯑꯐꯕꯅꯤ ꯍꯥꯏꯔꯝꯒꯅꯤ, ꯀꯣꯡꯒ꯭ꯔꯦꯁꯅ ꯇꯧꯕꯁꯨ ꯑꯣꯖꯥ ꯕꯤꯃꯣꯜ ꯇꯧꯕꯗꯣ ꯑꯐꯕꯅꯤ ꯍꯥꯏꯔꯝꯒꯅꯤ꯫ ꯑꯩꯈꯣꯏ ꯀꯦꯟꯗ꯭ꯔꯗꯁꯨ BJPꯒꯤ MLA ꯑꯩꯈꯣꯏꯒꯤ ꯑꯣꯅꯔꯦꯕꯜ ꯑꯣꯁꯝ ꯗꯦꯕꯦꯟ ꯐꯩ ꯀꯩꯅꯣ, ꯐꯕ ꯃꯔꯝ ꯂꯩ ꯍꯥꯏꯖꯔꯛꯀꯦ꯫ ꯃꯥ BJPꯗꯨꯒ ꯂꯣꯏꯅ ꯐꯠꯇꯕ ꯅꯠꯇꯦꯕ꯫ BJPꯒꯤ ꯁꯤꯗ ꯄꯥꯔꯇꯤ ꯈꯥꯏꯗꯣꯛꯅꯔꯣꯏꯁꯦꯕ꯫ ꯇꯧꯔꯛꯏꯕ ꯑꯐꯕ ꯃꯤꯗꯣ ꯑꯩ ꯍꯥꯏꯖꯔꯛꯀꯦꯕ꯫ ꯑꯩꯈꯣꯏ ꯀꯦꯟꯗ꯭ꯔꯗ ꯑꯩꯈꯣꯏ MLA, ꯍꯧꯖꯤꯛ ꯍꯧꯖꯤꯛ ꯄ꯭ꯔꯖꯦꯟ MLAꯁꯤꯅ ꯑꯩꯈꯣꯏꯒꯤꯗ ꯆꯍꯤ 14, 5, 20ꯁꯤ ꯄꯨꯂꯤꯁ ꯅꯠꯇ꯭ꯔꯒ IRB ꯑꯃꯐꯥꯎ ꯌꯥꯎꯔꯛꯇꯦꯕ ꯊꯣꯏꯅ ꯑꯩꯈꯣꯏꯒꯤꯁꯤꯗ꯫ ꯑꯩꯈꯣꯏ ꯀꯦꯟꯗ꯭ꯔꯁꯤ ꯈ꯭ꯋꯥꯏꯗꯩ ꯁꯣꯠꯊꯕꯅꯤꯀꯣ ꯃꯅꯤꯄꯨꯔꯗ꯫ ꯑꯗꯣ MLAꯅ ꯍꯦꯛ ꯀꯥꯕꯒ ꯄꯥꯡꯒꯜ ꯈꯛꯇꯗ ꯃꯤ 12ꯔꯣꯝ ꯌꯥꯎꯔꯛꯑꯦꯕ꯫ ꯑꯗꯣ ꯃꯃꯥꯡꯗ ꯃꯥꯅ ꯑꯃꯨꯛ ꯀꯥꯕꯗꯁꯨꯀꯣ, CPIꯗ ꯂꯩꯔꯤꯉꯩꯗ VDFꯇ ꯑꯣꯏꯔꯣ, ꯑꯪꯒꯟꯋꯥꯗꯤꯗ ꯑꯣꯏꯔꯣ ꯌꯥꯝ ꯍꯥꯞꯄꯝꯃꯦꯕꯀꯣ꯫ ꯃꯁꯤꯗꯕꯨ ꯑꯩꯅ ꯃꯩꯇꯩꯅꯤ, ꯃꯉꯣꯟꯗ ꯚꯣꯠꯁꯨ ꯄꯤꯔꯨꯗꯦ, ꯑꯩ ꯃꯥꯒ ꯀꯩꯒꯨꯝꯕ ꯂꯤꯡ ꯑꯃꯁꯨ ꯂꯩꯇꯦ꯫ ꯑꯗꯨꯕꯨ ꯑꯩꯒꯤ ꯀꯦꯟꯗ꯭ꯔꯒꯤ MLA ꯑꯃꯅꯤ, ꯃꯩꯇꯩꯅꯤꯀꯣ, ꯃꯩꯇꯩ ꯑꯣꯏꯔꯒꯁꯨ ꯄꯥꯡꯒꯜ ꯈꯛꯇꯗ ꯃꯤ 12 ꯊꯕꯛ ꯍꯥꯞꯄꯛꯑꯦꯕ, ꯌꯥꯎꯍꯜꯂꯛꯑꯦꯕ꯫ ꯑꯗꯣ ꯑꯩꯅ ꯍꯥꯏꯖꯅꯤꯡꯉꯤꯕꯁꯤꯗꯤ, ꯄꯥꯡꯒꯜ ꯍꯥꯏꯕ ꯂꯩꯇꯦ, ꯃꯩꯇꯩ ꯍꯥꯏꯕ ꯂꯩꯇꯦ, BJP ꯍꯥꯏꯕ ꯂꯩꯇꯦ, ꯀꯣꯡꯒ꯭ꯔꯦꯁ ꯍꯥꯏꯕ ꯂꯩꯇꯦ, ꯑꯐꯕ ꯇꯧꯕꯗꯨꯗꯤ ꯑꯗꯨꯝ ꯑꯐꯕꯅꯦ ꯍꯥꯏꯕꯤꯁꯦꯕ꯫ ꯑꯩꯈꯣꯏ ꯍꯩꯅꯕꯤ ꯊꯝꯁꯦꯕ꯫ ꯑꯣꯅꯔꯦꯕꯜ CM ꯐꯠꯇꯦ ꯐꯠꯇꯦꯅ ꯂꯥꯎꯋꯦꯕ꯫ ꯑꯣꯅꯔꯦꯕꯜ CMꯗꯨ ꯅꯍꯥꯟ ꯔꯤꯂꯤꯐ ꯀꯦꯝꯗ ꯐꯩ ꯍꯥꯏꯔꯛꯏꯗꯨꯅꯦꯕ꯫ ꯑꯗꯨ ꯐꯩ, ꯑꯩꯅ ꯍꯥꯏꯅꯤꯡꯉꯤꯁꯦ, ꯑꯐꯕꯗꯨ ꯀꯗꯥꯏꯗ ꯀꯗꯥꯏ ꯐꯥꯎꯕ ꯑꯣꯅꯔꯦꯕꯜ CMꯅ ꯇꯧꯔꯤꯕꯅꯣ, ꯔꯤꯂꯤꯐ ꯀꯦꯝꯗ ꯀꯗꯥꯏꯗ ꯀꯗꯥꯏ ꯐꯥꯎ ꯃꯌꯥꯝꯅ ꯌꯥꯔꯤꯕꯅꯣ ꯍꯥꯏꯁꯤ ꯁꯤ ꯌꯦꯡꯁꯦꯕ꯫ ꯅꯥꯀꯜ ꯑꯃꯗ ꯉꯂꯞꯇꯪꯒꯤ ꯑꯁꯣꯏ ꯑꯁꯣꯏꯕꯗꯨꯗ ꯊꯤꯟ ꯊꯤꯟ ꯊꯤꯟꯗꯅ ꯇꯧꯔ ꯂꯩꯕꯥꯛꯁꯤ ꯁꯨꯝ ꯏꯁꯨ ꯁꯥꯡꯗꯣꯛꯅꯕꯒꯤ ꯄꯣꯠ ꯑꯃꯗ ꯆꯠꯂꯦꯕ ꯃꯌꯥꯝꯁꯦ꯫ ꯃꯌꯥꯝ ꯁꯦꯡꯅ ꯅꯨꯡꯉꯥꯏꯖꯗꯦ꯫ ꯑꯩꯈꯣꯏ ꯆꯥꯎꯈꯠ ꯊꯧꯔꯥꯡꯒꯤꯔꯣꯝꯗ ꯈꯟꯅꯗ꯭ꯔꯦ꯫ ꯂꯥꯟ, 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 ꯋꯥꯔꯁꯤꯒꯤ, ꯋꯥꯔꯁꯤꯒꯤꯅ ꯁꯨꯝ ꯈꯟꯗꯅ ꯁꯥꯒꯠꯇꯅ ꯂꯩꯔꯦ꯫ ꯃꯗꯨ ꯇꯧꯕ ꯐꯠꯇꯦ꯫ ꯑꯩꯈꯣꯏ ꯄ꯭ꯔꯤꯊꯤꯕꯤꯗ ꯊꯣꯛꯈ꯭ꯔꯤꯕ ꯂꯥꯟ ꯈꯨꯗꯤꯡꯃꯛ ꯋꯥꯔꯣꯏꯁꯤꯟ ꯂꯩꯈꯤꯕ ꯉꯥꯛꯇꯅꯤ꯫ ꯂꯣꯏꯅꯃꯛ ꯂꯣꯏꯁꯤꯟꯅꯈꯤꯕ First World War, Second World War, ꯑꯩꯈꯣꯏꯒꯨꯝꯕ ꯃꯅꯤꯄꯨꯔꯗꯨ ꯇꯣꯛꯈ꯭ꯔꯣ꯫ ꯍꯤꯠꯂꯔꯒꯤ ꯖꯄꯥꯟꯁꯤꯅ ꯄ꯭ꯔꯤꯊꯤꯕꯤ ꯖꯣꯏ ꯇꯧꯅꯤ ꯍꯥꯏꯔꯝꯕ ꯂꯣꯏ ꯇꯨꯝꯃꯤꯅꯤ, ꯂꯣꯏꯁꯤꯟꯕ ꯑꯃ ꯅꯥꯏꯔꯦ꯫ ꯏꯖꯔꯦꯜ ꯐꯥꯎꯈ꯭ꯔꯕ ꯂꯣꯏꯁꯤꯟꯕ ꯅꯥꯏꯔꯛꯏꯅꯤ꯫ ꯃꯅꯤꯄꯨꯔꯒꯤꯁꯨ ꯁꯣꯏꯗꯅ ꯂꯣꯏꯁꯤꯜꯂꯛꯀꯅꯤ꯫ ꯃꯁꯤ ꯂꯣꯏꯁꯤꯜꯍꯟꯅꯤꯡꯗꯕ ꯀꯥꯡꯕꯨ ꯈꯔ ꯂꯩ꯫ ꯃꯁꯤꯁꯤꯅ ꯂꯣꯏꯁꯤꯜꯍꯟꯗꯕꯅꯤ꯫ ꯃꯁꯤ ꯑꯩꯈꯣꯏ ꯄꯨꯟꯅ, ꯀꯣꯡꯒ꯭ꯔꯦꯁ ꯍꯥꯏꯕ ꯂꯩꯇꯦ, ꯑꯗꯒꯤ NPP ꯍꯥꯏꯕ ꯂꯩꯇꯦ, JDU ꯍꯥꯏꯕ ꯂꯩꯇꯦ, ꯑꯗꯨꯗꯒꯤ BJP ꯍꯥꯏꯕ ꯂꯩꯇꯦ꯫ ꯃꯁꯤ ꯑꯩꯈꯣꯏ ꯑꯄꯨꯟꯕꯅ ꯄꯣꯂꯤꯇꯤꯀꯦꯜꯒꯤ ꯐꯥꯏꯇꯤꯡꯗꯨꯗꯤ ꯑꯩꯈꯣꯏ ꯁꯥꯟꯇꯤ ꯑꯣꯏꯔꯀꯥꯟꯗ ꯐꯥꯏꯇꯤꯡ ꯇꯧꯅꯁꯦꯕ꯫ ꯅꯪ ꯅꯪꯒꯤ ꯑꯗꯨꯗꯤ ꯄꯥꯔꯇꯤꯅ ꯁꯔꯀꯥꯔ ꯁꯦꯝꯅꯕ, ꯅꯪ ꯅꯪ ꯄꯋꯥꯔ ꯄꯥꯏꯅꯕ ꯇꯥꯟꯅꯕꯗꯨꯗꯤ ꯂꯥꯟꯁꯤ ꯂꯣꯏꯔꯒ ꯑꯩꯈꯣꯏ ꯄꯋꯥꯔꯗꯨ ꯇꯥꯟꯅꯔꯁꯦꯕ꯫ ꯍꯧꯖꯤꯛ ꯍꯧꯖꯤꯛꯀꯤꯗꯤ ꯃꯅꯤꯄꯨꯔꯒꯤ ꯏꯁꯨꯁꯤꯗ, ꯃꯅꯤꯄꯨꯔꯒꯤ ꯍꯧꯖꯤꯛ ꯍꯧꯖꯤꯛ ꯂꯩꯔꯤꯕ ꯁꯤ ꯍꯥꯟꯅ ꯂꯣꯏꯁꯤꯟꯅꯕ ꯍꯣꯠꯅꯁꯦꯕ꯫ ꯑꯗꯨ ꯅꯪ CM ꯑꯣꯏꯅꯤꯡꯕ, ꯅꯪꯅ ꯅꯈꯣꯏꯒꯤ ꯄꯥꯔꯇꯤꯗꯨꯅ ꯃꯤꯅꯤꯁꯇꯔ ꯑꯣꯏꯅꯤꯡꯕꯗꯣ, ꯑꯗꯨ ꯀꯣꯟꯅ ꯂꯥꯟꯁꯤ ꯂꯣꯏꯔꯒ ꯇꯞꯅ ꯏꯪꯅ ꯃꯨꯟꯅꯔꯁꯦꯕ ꯑꯩꯈꯣꯏ ꯃꯁꯦꯟ꯫ ꯂꯥꯟꯁꯤꯒꯤ ꯃꯅꯨꯡꯗ ꯑꯩꯈꯣꯏꯒꯤ ꯄꯋꯥꯔ ꯄꯥꯝꯕꯗꯨ ꯇꯣꯛꯑꯣꯕ꯫ ꯃꯔꯝꯗꯤ ꯑꯣꯅꯔꯦꯕꯜ CM ꯐꯠꯇꯦ ꯐꯠꯇꯦ ꯍꯥꯏꯕꯗꯣ ꯔꯤꯂꯤꯐ ꯀꯦꯝꯗ ꯃꯤ ꯆꯥ ꯀꯌꯥꯅ ꯑꯣꯅꯔꯦꯕꯜ CMꯗ, ꯑꯗꯒꯤ ꯂꯝ ꯂꯝꯗ ꯆꯠꯄꯗ ꯑꯣꯅꯔꯦꯕꯜ CMꯗ ꯑꯦꯄ꯭ꯔꯤꯁꯤꯌꯦꯠ ꯃꯌꯥꯝ ꯇꯧꯔꯤꯑꯕ꯫ ꯃꯅꯨꯡꯒꯤ ꯑꯦꯖꯦꯟꯗꯥ ꯑꯩ ꯈꯪꯗꯦ, ꯃꯄꯥꯟꯗ ꯁꯣꯁꯤꯌꯦꯜ ꯃꯤꯗꯤꯌꯥꯗ ꯎꯕꯗꯨꯅꯤ꯫ ꯁꯦꯡꯅ ꯍꯥꯏꯖꯔꯤꯁꯤꯅꯤ, ꯀꯞꯄꯒ ꯑꯩꯈꯣꯏ ꯂꯥꯟꯁꯤ ꯈꯥꯡꯈꯤꯅꯤ, ꯂꯥꯟꯁꯤ ꯊꯣꯛꯏꯕꯁꯤ ꯑꯩꯈꯣꯏꯒꯤ, ꯃꯁꯤꯗꯤ ꯂꯩꯕꯥꯛꯀꯤꯅꯤ, ꯃꯁꯤꯒꯤꯗꯃꯛ ꯑꯩꯈꯣꯏ ꯀꯠꯊꯣꯛꯈꯤꯅꯤ, ꯋꯥꯔꯁꯨ ꯋꯥꯅ ꯈꯥꯡꯈꯤꯅꯤꯅ ꯏꯃꯥ ꯏꯕꯦꯟ ꯃꯌꯥꯝꯗꯨꯅ ꯍꯥꯏꯔꯒ ꯑꯩꯈꯣꯏꯒꯤ ꯔꯤꯂꯤꯐ ꯀꯦꯝꯗ ꯍꯟꯖꯜꯍꯟꯗ꯭ꯔꯦ, ꯑꯗꯨ ꯇꯧꯗ꯭ꯔꯦꯅ ꯊꯣꯛꯏꯕ ꯂꯥꯟꯁꯤ ꯍꯦꯛꯇ ꯀꯔꯝ ꯍꯥꯏꯅ ꯍꯟꯖꯜꯍꯟꯒꯅꯤ? ꯈꯨꯗꯛꯇ ꯍꯦꯛꯇ ꯍꯟꯖꯜꯂꯣ ꯌꯥꯔꯣꯏꯕ꯫ ꯃꯔꯝꯗꯨ ꯆꯨꯝꯃꯦꯕ꯫ ꯃꯗꯨꯒꯤꯗꯣ ꯑꯩꯅ ꯍꯥꯏꯅꯤꯡꯉꯤꯁꯤ, ꯁꯤ BJP support ꯇꯧꯕꯒꯤ ꯅꯠꯇꯦꯕ꯫ BJPꯅ ꯑꯐꯕ ꯇꯧꯕꯗꯨꯁꯨ ꯑꯐꯕꯅꯦ ꯍꯥꯏꯕꯤꯁꯦꯕ꯫ ꯀꯣꯡꯒ꯭ꯔꯦꯁꯅ ꯑꯐꯕ ꯇꯧꯕ, ꯑꯣꯖꯥ ꯕꯤꯃꯣꯜꯅ ꯄꯥꯔꯂꯤꯌꯥꯃꯦꯟ ꯍꯥꯎꯁꯇ ꯋꯥ ꯉꯥꯡꯉꯤꯗꯣ ꯑꯗꯨꯁꯨ ꯑꯩꯈꯣꯏꯒꯤꯗꯃꯛꯅꯦ ꯈꯜꯂꯒ ꯇꯧꯋꯤ꯫ ꯑꯁꯣꯏꯕ ꯑꯔꯥꯟꯕ ꯂꯣꯏ ꯌꯥꯎꯅꯒꯅꯦꯕ꯫ ꯃꯗꯨꯗ ꯁꯟꯗꯣꯛꯑꯒ ꯃꯤꯒꯤ ꯃꯨꯠ ꯊꯨꯗꯦꯛꯄ ꯀꯧꯋꯦꯕ꯫ ꯑꯗꯨ ꯇꯧꯅꯔꯣꯏꯁꯦꯕ꯫ ꯃꯁꯤꯗ ꯑꯩ ꯀꯅꯥꯒꯨꯝꯕ ꯄꯣꯂꯤꯇꯤꯀꯦꯜ ꯑꯃꯒ, ꯑꯩ ꯉꯁꯤ ꯃꯌꯥꯝꯗ ꯑꯩ ꯁꯦꯡꯗꯣꯛꯆꯔꯝꯃꯕꯁꯤꯅꯤ, ꯑꯩ ꯀꯅꯥꯒꯨꯝꯕ ꯄꯣꯂꯤꯇꯤꯀꯦꯜ ꯑꯃꯒ ꯂꯩꯇꯦ꯫ ꯀꯣꯡꯒ꯭ꯔꯦꯁꯁꯨ ꯇꯤꯟꯅꯩ, BJPꯁꯨ ꯇꯤꯟꯅꯩ, AAPꯁꯨ ꯇꯤꯟꯅꯩ, ꯂꯣꯏ ꯇꯤꯟꯅꯩ꯫ ꯁꯦꯡꯅ ꯍꯥꯏꯔꯤꯁꯤꯅꯤ, ꯑꯩ ꯇꯤꯟꯅꯩ꯫ ꯃꯗꯨꯗ ꯑꯩ CMꯗ ꯆꯠꯀꯗꯕꯅꯦꯕ ꯂꯩꯖꯗ꯭ꯔꯤ꯫ ꯑꯐꯕ ꯃꯌꯥꯝꯅ ꯃꯦꯖꯣꯔꯤꯇꯤ ꯑꯣꯏꯅ ꯂꯩꯕꯥꯛ ꯈꯨꯟꯅꯥꯏꯒꯤ ꯑꯐꯕ ꯑꯆꯨꯝꯕ ꯇꯧꯕ ꯄꯥꯔꯇꯤ ꯑꯗꯨꯗ ꯑꯩ ꯁꯞꯄꯣꯔꯠ ꯇꯧꯔꯛꯀꯅꯦꯕ, ꯏꯟꯁꯥꯜꯂꯥ꯫ ꯑꯩ ꯇꯧꯔꯛꯀꯅꯦꯕ꯫ ꯑꯗꯨꯒ ꯑꯩꯈꯣꯏ ꯋꯥꯒꯥꯏ ꯀꯦꯟꯗ꯭ꯔꯒꯤ ꯑꯩꯅ ꯋꯥ ꯉꯥꯡꯕꯗ ꯅꯠꯇ꯭ꯔꯒ ꯁꯣꯁꯤꯌꯦꯜ ꯃꯤꯗꯤꯌꯥꯗ ꯏꯕꯗ ꯀꯩꯁꯨ ꯍꯦꯟꯖꯜꯂꯝꯃꯣꯏ, ꯑꯆꯨꯝꯕ ꯉꯥꯛꯇꯁꯨꯅꯤ ꯉꯥꯡꯉꯤꯗꯣ꯫ ꯔꯥꯏꯠ ꯇꯨ ꯁ꯭ꯄꯤꯆ ꯃꯨꯊꯠꯅꯉꯥꯏ ꯍꯣꯠꯅꯔꯣꯏꯁꯤꯀꯣ꯫ ꯃꯁꯤ ꯑꯃ꯫ ꯑꯩꯅ ꯉꯥꯡꯉꯤꯗꯨꯗ ꯃꯤ ꯁꯤꯅꯕ ꯍꯥꯠꯅꯕ ꯌꯥꯎꯗꯦ꯫ ꯍꯧꯈꯤꯕ ꯔꯥꯖꯅꯤꯇꯤ ꯆꯍꯤ 24, 25, 20 ꯇꯧꯔꯝꯕꯁꯤꯡ ꯑꯃ ꯑꯃ ꯁꯤ ꯃꯌꯥꯝꯁꯤꯡꯁꯤ ꯍꯥꯏꯖꯕꯅꯤ꯫ ꯃꯗꯨꯗ ꯂꯥꯟꯅ ꯈꯟꯕꯤꯒꯅꯨ꯫ ꯍꯧꯈꯤꯕꯗ ꯃꯤꯅ ꯉꯥꯡꯉꯛꯏꯁꯤꯗꯤ, ꯏꯅꯥꯎꯁꯤꯅ ꯉꯥꯡꯉꯛꯏꯁꯤꯗꯤ, ꯏꯆꯥꯁꯤꯅ ꯉꯥꯡꯉꯛꯏꯁꯤꯗꯤ, ꯑꯩ ꯀꯔꯤꯒꯨꯝꯕ ꯈꯔ ꯁꯦꯝꯗꯣꯛꯑꯒꯦ ꯍꯥꯏꯔꯒ ꯑꯐꯕꯗ ꯇꯧꯕꯤꯔꯛꯑꯣ ꯔꯥꯖꯅꯤꯇꯤꯗꯣ꯫ ꯑꯗꯨꯝ ꯁꯞꯄꯣꯔꯠ ꯂꯥꯛꯀꯅꯤꯀꯣ꯫ ꯑꯗꯨ ꯅꯠꯇꯕꯤꯗ ꯑꯩ ꯑꯗꯨ ꯍꯨꯟꯈ꯭ꯔꯦ, ꯑꯁꯤ ꯍꯨꯟꯈ꯭ꯔꯦ ꯆꯠꯀꯅꯨ꯫ ꯅꯍꯥꯟꯗꯒꯤ ꯎꯆꯤ ꯃꯈꯨꯟꯗ ꯂꯩꯔꯝꯕꯁꯤꯡꯗꯣ ꯃꯤꯉꯣꯟꯗ ꯍꯥꯏꯖꯔꯣꯏꯀꯣ, ꯑꯩꯒꯤ ꯈꯨꯡꯒꯪ ꯂꯩꯀꯥꯏꯗ ꯍꯥꯏꯖꯒꯦ꯫ ꯎꯆꯤ ꯃꯈꯨꯟꯗ ꯂꯩꯕꯥꯛꯁꯤꯒꯤ ꯏꯁꯨꯗ, ꯂꯩꯕꯥꯛꯁꯤꯒꯤ ꯈꯠꯅ ꯆꯨꯅꯕꯗ ꯇꯨꯃꯤꯟ ꯇꯨꯃꯤꯟ ꯂꯩꯔꯒ ꯂꯩꯔꯝꯕꯁꯤꯡꯗꯣ ꯉꯁꯤꯗꯤ ꯚꯣꯠ ꯍꯥꯏꯕ ꯀꯥꯟꯗ ꯂꯣꯏꯅ ꯐꯗ꯭ꯔꯪ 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 ꯀꯥꯞꯊꯣꯔꯛꯑꯦꯕ꯫ ꯁꯤꯅꯤ ꯑꯩꯗꯤ ꯈ꯭ꯋꯥꯏꯗꯒꯤ ꯃꯅꯤꯄꯨꯔꯒꯤ ꯍꯩꯅꯗꯕꯤ꯫ ꯑꯩꯈꯣꯏꯒꯤ ꯈꯨꯄꯤꯁꯦ ꯃꯅꯤꯄꯨꯔ ꯄ꯭ꯔꯖꯥꯅ ꯈꯪꯒꯗꯕ ꯑꯃꯅ, ꯑꯩꯈꯣꯏꯅ ꯁꯣꯏꯕ, ꯂꯤꯗꯔꯗꯇ ꯇꯥꯏꯅꯕ ꯌꯥꯔꯣꯏ꯫ ꯑꯩꯈꯣꯏ ꯈꯨꯄꯤꯁꯤ ꯌꯣꯟꯊꯣꯛꯈꯤꯕꯗꯨꯅ ꯇꯧꯅꯤꯡꯕꯅꯤ ꯇꯧꯔꯤꯁꯤ ꯃꯅꯤꯄꯨꯔꯗ꯫ ꯅꯈꯣꯏꯅ ꯀꯅꯥ, ꯑꯩꯅ ꯑꯣꯏꯔꯁꯨ, ꯃꯤ ꯑꯃꯅ ꯑꯣꯏꯔꯁꯨ, ꯀꯅꯥꯅꯅꯣꯕ ꯀ꯭ꯔꯣꯔ 10, 20, 30 ꯃꯌꯥꯝ ꯇꯤꯡꯍꯜꯂꯦ ꯃꯤꯗꯨꯕꯣ, ꯏꯂꯦꯛꯁꯟ ꯀꯥꯔꯦ ꯑꯗꯨ ꯊꯕꯛ ꯇꯧꯔꯛꯇꯦ꯫ ꯀꯥꯏꯗꯅꯣ ꯇꯧꯗꯣꯏꯁꯤꯕꯣ? ꯀꯥꯏꯗꯅꯣꯕ ꯇꯧꯗꯣꯏꯁꯤ? ꯇꯧꯒꯦ ꯍꯥꯏꯕ MLAꯗꯤ ꯃꯌꯥꯡ ꯏꯝꯐꯥꯜ MLA, ꯑꯩꯈꯣꯏꯒꯤ ꯀꯩ ꯍꯥꯏꯁꯨ, ꯑꯣꯅꯔꯦꯕꯜ MLA ꯔꯣꯕꯤꯟꯗ꯭ꯔꯣꯅ ꯃꯁꯥꯏ ꯄꯣꯀꯦꯠꯇꯒꯤ ꯍꯣꯜ ꯑꯃ 20 ꯂꯥꯈ ꯁꯝꯊꯤꯡ ꯆꯪꯕꯗꯣ ꯃꯁꯥꯏ ꯄꯣꯀꯦꯠꯇꯒꯤ ꯁꯥꯔꯤꯅꯦ ꯍꯥꯏꯗꯨꯅꯦꯕ꯫ ꯇꯧꯒꯦ ꯍꯥꯏꯕ ꯃꯤꯗꯤ꯫ ꯑꯗꯨꯅ ꯑꯩꯅ ꯄ꯭ꯔꯖꯥ ꯃꯌꯥꯝꯗ ꯍꯥꯏꯖꯅꯤꯡꯕꯁꯤ, ꯃꯁꯤꯗ ꯑꯩꯈꯣꯏ ꯄꯥꯔꯇꯤ ꯀꯣꯡꯒ꯭ꯔꯦꯁꯅ ꯑꯗꯨ ꯍꯥꯏꯈ꯭ꯔꯦ, ꯑꯣꯖꯥ ꯕꯤꯃꯣꯜ, ꯑꯗꯨ ꯗꯤꯁꯀꯁ ꯇꯧꯒꯅꯨ꯫ ꯑꯩ ꯁꯦꯡꯅ ꯅꯨꯡꯉꯥꯏꯖꯗꯦ꯫ ꯑꯐꯕ ꯍꯥꯏꯕꯗꯨꯗ ꯑꯐꯕꯒꯤ ꯗꯤꯁꯀꯁ ꯇꯧꯁꯤ꯫ ꯃꯗꯨ ꯍꯨꯟꯅꯔꯒ ꯑꯩꯈꯣꯏ ꯂꯩꯕꯥꯛꯇ ꯄ꯭ꯔꯖꯥ ꯚꯣꯠ ꯈꯣꯝꯕꯒꯤ ꯃꯑꯣꯡꯗ ꯇꯧꯕꯁꯦ ꯇꯧꯕꯤꯒꯅꯨ꯫ ꯁꯦꯡꯅ ꯏꯆꯤꯜ ꯏꯅꯥꯎꯁꯤꯡ, ꯂꯩꯕꯥꯛꯇꯨ ꯌꯥꯝ ꯂꯨꯔꯕꯅꯤ, ꯌꯥꯝ ꯅꯨꯡꯁꯤ꯫ ꯑꯗꯨꯅ ꯑꯩꯈꯣꯏꯅ ꯋꯥ ꯍꯥꯏꯕꯁꯤꯗꯤ ꯁꯥꯎꯅꯤꯡꯉꯝꯕꯁꯨ ꯌꯥꯏ, ꯁꯥꯎꯕꯤꯒꯅꯨ꯫ ꯑꯩꯗꯤ ꯁꯦꯡꯅ ꯃꯌꯥꯝꯅ ꯑꯩꯉꯣꯟꯗ ꯃꯦꯁꯦꯟꯖꯔꯗ ꯀꯔꯝꯕ ꯄꯥꯔꯇꯤꯅꯣ ꯀꯔꯤꯅꯣ ꯍꯥꯏꯕꯗꯣ ꯑꯩ ꯀꯅꯥꯒꯨꯝꯕ ꯑꯃꯒꯤ ꯑꯩꯒ ꯗꯥꯏꯔꯦꯛ ꯍꯛ ꯂꯩꯇꯦ꯫ ꯑꯣꯅꯔꯦꯕꯜ CMꯗꯨꯁꯨ ꯁꯞꯄꯣꯔꯠ ꯇꯧꯅꯤ, ꯀꯣꯡꯒ꯭ꯔꯦꯁꯁꯨ ꯇꯧꯅꯤ, ꯑꯃꯁꯨ ꯇꯧꯅꯤ꯫ ꯑꯩꯈꯣꯏꯒꯤ ꯂꯩꯕꯥꯛꯇ ꯂꯩꯕ ꯄꯥꯔꯇꯤ ꯉꯥꯛꯇꯅꯤ꯫ ꯃꯁꯤꯗ ꯑꯐꯕ ꯂꯩꯕꯥꯛꯀꯤꯗꯃꯛꯇ ꯑꯩꯒꯤ ꯔꯥꯏꯠꯇꯨꯗꯤ ꯑꯗꯨꯒꯤ ꯃꯇꯝꯗ ꯃꯌꯥꯝ ꯈꯟꯅꯁꯤ, ꯃꯇꯝ ꯂꯥꯛꯆꯅꯤ, ꯑꯗꯨꯗ ꯑꯩ ꯂꯥꯎꯊꯣꯛꯆꯔꯛꯀꯦ꯫ ꯍꯧꯖꯤꯛ ꯍꯧꯖꯤꯛꯀꯤ ꯑꯣꯏꯅꯗꯤ ꯑꯩ ꯀꯅꯥꯒꯨꯝꯕ ꯄꯣꯂꯤꯇꯤꯀꯦꯜ ꯑꯃꯗ ꯑꯦꯛꯖꯦꯛꯂꯤ ꯂꯩꯔꯦ, ꯑꯩꯈꯣꯏ ꯂꯩꯖꯗꯦ, ꯅ꯭ꯌꯨꯇ꯭ꯔꯦꯜꯗ ꯂꯩꯖꯩ꯫ ꯁꯦꯡꯅ ꯍꯥꯏꯔꯀꯥꯟꯗ ꯑꯗꯨꯕꯨ ꯀꯣꯡꯒ꯭ꯔꯦꯁꯅ ꯑꯐꯕ ꯇꯧꯕꯗꯨꯁꯨ ꯑꯩꯗꯤ ꯊꯥꯒꯠꯂꯦꯕ꯫ ꯑꯩꯗ ꯄꯣꯁ ꯇꯧꯋꯤꯅ ꯑꯣꯖꯥ ꯕꯤꯃꯣꯜꯒꯤ, ꯑꯣꯅꯔꯦꯕꯜ CMꯒꯤ ꯇꯧꯋꯤꯅ, ꯑꯗꯨꯗ ꯅꯈꯣꯏ ꯃꯌꯥꯝꯅ ꯉꯥꯂꯞ ꯑꯃꯅ BJPꯒꯤ, ꯉꯥꯂꯞ ꯑꯃꯅ, ꯀꯩꯅꯣꯕ ꯅꯣꯏ ꯉꯥꯡꯉꯤꯁꯤ? ꯑꯩꯈꯣꯏꯁꯤ ꯄ꯭ꯔꯖꯥꯅꯦ, ꯁꯤꯚꯤꯜꯅꯦ ꯑꯩꯈꯣꯏꯁꯤ, ꯑꯩꯈꯣꯏꯁꯤ ꯄ꯭ꯔꯖꯥꯅꯦꯕ꯫ ꯑꯩꯈꯣꯏꯅ ꯑꯐꯕ ꯇꯧꯔꯛꯄꯗꯣ ꯑꯦꯄ꯭ꯔꯤꯁꯤꯌꯦꯠ ꯇꯧꯒꯗꯕꯅꯦꯕ꯫ ꯃꯗꯨꯒꯤ ꯄꯥꯔꯇꯤ ꯊꯤꯔꯣꯏꯗꯕ, ꯂꯩꯕꯥꯛꯀꯤ ꯑꯐꯕ ꯇꯧꯔꯛꯄꯗꯨꯗ BJPꯁꯦ ꯑꯩꯈꯣꯏ ꯃꯨꯁꯂꯤꯝꯗ ꯑꯦꯟꯇꯤꯅꯤ ꯍꯥꯏꯔꯦꯕ꯫ ꯌꯥꯝꯅ ꯏꯟꯗꯤꯌꯥ ꯃꯅꯨꯡꯗ ꯇꯧꯔꯤꯁꯤꯗꯗꯤ ꯌꯥꯝ ꯌꯥꯅꯤꯡꯗꯕ ꯌꯥꯎꯋꯦꯕ꯫ ꯑꯗꯨꯕꯨ ꯑꯩꯒꯤ ꯀꯦꯟꯗ꯭ꯔꯗ ꯑꯐꯕ ꯇꯧꯔꯗꯤ BJPꯗꯨ ꯅꯠꯇꯦꯕ, ꯃꯤꯗꯨꯅꯦꯕ ꯑꯩꯈꯣꯏ ꯅꯨꯡꯁꯤꯒꯗꯕꯁꯦ꯫ ꯁꯦꯡꯅ ꯉꯁꯥꯏ ꯍꯥꯏꯔꯤꯗꯨꯅꯤ ꯑꯩꯅ, ꯑꯩꯈꯣꯏꯒꯤ ꯄꯥꯉꯜꯗ, ꯋꯥꯒꯥꯏ ꯀꯦꯟꯗ꯭ꯔꯗ ꯂꯩꯕ ꯄꯥꯉꯜꯗ ꯄꯨꯂꯤꯁ IRB 15 ꯁꯨꯅ ꯑꯩꯈꯣꯏꯒꯤ ꯆꯍꯤ 14-15 ꯔꯥꯖꯅꯤꯇꯤꯗ ꯌꯥꯎꯔꯛꯇꯦꯕ꯫ ꯑꯗꯣ ꯑꯣꯖꯥ ꯗꯤꯕꯦꯟꯅ ꯚꯣꯠ ꯀꯥꯕꯒ ꯃꯤ 12 ꯌꯥꯎꯔꯛꯑꯦꯕ꯫ ꯁꯤꯅꯤ, ꯑꯁꯤ ꯐꯩ ꯍꯥꯏꯒꯗꯕꯅꯦꯕ꯫ ꯚꯣꯠꯇꯨꯗꯤ ꯃꯥ ꯃꯥꯒꯤ ꯄꯤꯅꯤꯡ ꯄꯤꯅꯤꯡꯕꯗ ꯄꯤꯌꯣ꯫ ꯐꯕ ꯐꯠꯇꯕꯗꯨꯗꯤ ꯃꯩꯇꯩ ꯑꯣꯏꯒꯦꯔꯥ ꯄꯥꯉꯜ ꯑꯣꯏꯒꯦꯔꯥ, ꯑꯩꯈꯣꯏ ꯁꯤꯒꯤꯁꯤ ꯑꯐꯕꯅꯤ ꯍꯥꯏꯔꯝꯒꯗꯕꯅꯦꯕ, ꯁꯤ ꯍꯥꯏꯕ ꯉꯝꯒꯗꯕꯅꯦꯕ꯫ ꯑꯗꯣ ꯑꯩꯈꯣꯏꯅ ꯋꯥ ꯂꯣꯟꯖꯔꯛꯇꯕꯗꯨꯗꯤ ꯑꯩꯈꯣꯏꯒꯤ ꯆꯍꯤ ꯃꯇꯥꯁꯤꯒ ꯏꯊꯛ ꯈꯝꯕ ꯃꯌꯥꯝ ꯑꯃ ꯂꯩꯕꯅꯤꯅ ꯅꯈꯣꯏꯅ ꯉꯥꯡꯉꯛꯑꯣ ꯍꯥꯏꯕ ꯅꯣꯏ ꯉꯥꯡꯉꯛꯇꯕꯩꯅꯦꯕ ꯑꯩꯈꯣꯏ ꯉꯥꯡꯉꯛꯏꯁꯤ꯫ ꯑꯗꯨꯅ ꯔꯥꯖꯅꯤꯇꯤꯗ, ꯑꯩꯈꯣꯏꯒꯤ ꯄꯣꯂꯤꯇꯤꯀꯦꯜꯗ, ꯂꯩꯕꯥꯛꯀꯤ ꯏꯁꯨꯁꯤꯗ ꯑꯩꯈꯣꯏꯒꯤ ꯆꯥꯟꯁ ꯂꯧꯔꯒ ꯂꯩꯕꯥꯛꯀꯤ ꯂꯥꯟ ꯁꯥꯡꯗꯣꯛꯅꯅꯕ ꯇꯧꯕꯤꯒꯅꯨ꯫ ꯑꯣꯖꯥ ꯕꯤꯃꯣꯟꯅ ꯉꯥꯡꯕꯁꯨ, ꯑꯣꯅꯔꯦꯕꯜ CMꯅ ꯉꯥꯡꯕꯁꯨ ꯑꯐꯕ ꯃꯌꯥꯝ ꯌꯥꯎꯔꯤ, ꯐꯠꯇꯕ ꯁꯣꯏꯕꯁꯨ ꯌꯥꯎꯔꯝꯒꯅꯤ꯫ ꯑꯗꯨꯗ ꯑꯩꯈꯣꯏ ꯑꯐꯕꯗꯨꯗꯤ ꯑꯝꯇ ꯄꯨꯊꯣꯛꯄꯤꯗꯦꯕ꯫ ꯑꯣꯅꯔꯦꯕꯜ CMꯅ ꯅꯍꯥꯟ ꯄꯇꯥꯒꯤ ꯃꯇꯥꯡꯒꯤꯗ ꯑꯩꯈꯣꯏꯒꯤ ꯔꯤꯚ꯭ꯌꯨꯒꯤ ꯃꯇꯥꯡ ꯑꯃ ꯑꯃ ꯍꯥꯏꯕꯗꯨ, ꯌꯦꯡꯉꯨ, ꯃꯤꯁꯤꯡꯁꯤ ꯆꯦꯟꯗ ꯊꯣꯛꯅꯤꯡꯗꯦꯕ꯫ ꯑꯗꯨ ꯊꯣꯛꯄꯤꯌꯣꯕ ꯑꯣꯅꯔꯦꯕꯜ CMꯅ ꯇꯧꯈꯤꯕꯗꯨꯁꯨ꯫ ꯅꯍꯥꯟ ꯔꯤꯂꯤꯐ ꯀꯦꯝꯗ ꯑꯩꯒꯤꯗ ꯚꯤꯗꯤꯑꯣ ꯊꯥꯒꯠꯂꯤꯅꯤꯀꯣ꯫ ꯑꯗꯣ ꯑꯩꯅ ꯁꯦꯡꯅ ꯍꯥꯏꯖꯅꯤꯡꯕꯗꯤ, ꯑꯐꯕ ꯃꯅꯤꯄꯨꯔꯗ ꯇꯧꯕꯗꯨꯗꯤ ꯁꯣꯏꯕꯗꯤ ꯂꯣꯏ ꯁꯣꯏꯕ ꯌꯥꯎꯒꯅꯤ꯫ ꯁꯣꯏꯕꯗꯨꯅ ꯂꯩꯕꯥꯛꯇꯨ ꯉꯁꯤ ꯊꯣꯛꯏꯕꯅꯤ꯫ ꯑꯁꯣꯏꯕ ꯀꯌꯥ ꯑꯃ 100ꯇ 90% ꯑꯁꯣꯏꯕ ꯂꯩꯅꯒꯅꯦꯕ꯫ ꯁꯣꯏꯈꯤꯕꯗꯨ ꯍꯜꯂꯛꯑꯔꯣꯏꯕ꯫ ꯍꯧꯖꯤꯛ ꯀꯔꯤ, how to make up ꯇꯧꯒꯅꯤ ꯑꯩꯈꯣꯏꯒꯤ ꯁ꯭ꯇꯦꯠꯁꯤ, ꯀꯔꯝꯅ ꯁꯦꯝꯒꯠꯀꯅꯤ, ꯀꯔꯝꯅ ꯑꯩꯈꯣꯏ ꯖꯣꯏꯟ ꯇꯧꯒꯅꯤ, ꯁꯝꯖꯟꯅꯒꯅꯤ ꯍꯥꯏꯕꯁꯤ ꯃꯁꯤꯗ ꯗꯤꯁꯀꯁ ꯇꯧꯅꯁꯦꯕ, ꯏꯆꯤꯜ ꯏꯅꯥꯎꯁꯤꯡ꯫ ꯑꯗꯨ ꯅꯠꯇꯕꯤꯗ ꯑꯣꯖꯥ ꯕꯤꯃꯣꯜꯅ ꯍꯦꯛ ꯋꯥ ꯍꯥꯏꯈꯤꯕꯒ ꯗꯤꯁꯀꯁ ꯇꯧꯕ, ꯁꯣꯁꯤꯌꯦꯜ ꯃꯤꯗꯤꯌꯥꯗ ꯗꯤꯕꯦꯠ, ꯑꯗꯨ ꯑꯩ ꯑꯐꯕꯗ ꯈꯟꯅꯁꯦꯕ꯫ ꯑꯗꯨꯗ ꯔꯤꯌꯦꯛ ꯇꯧꯗꯅ, ꯃꯆꯤꯟ ꯊꯤꯅꯗꯅ, ꯑꯃ ꯑꯃ ꯇꯧꯗꯅ ꯑꯗꯨ ꯇꯧꯕꯤꯒꯅꯨ꯫ ꯑꯗꯨꯅ ꯑꯩꯒꯤ ꯅꯨꯡꯁꯤꯔꯕ ꯋꯥꯒꯥꯏ ꯀꯦꯟꯗ꯭ꯔꯒꯤ ꯄ꯭ꯔꯖꯥꯁꯤꯡꯗ ꯑꯍꯥꯟꯕ ꯑꯩ ꯐꯣꯀꯁ ꯀꯩꯒꯨꯝꯕ ꯑꯃ, ꯃꯦꯁꯦꯖ ꯑꯃ ꯍꯥꯏꯖꯔꯝꯒꯦ꯫ ꯑꯩ ꯀꯅꯥꯒꯨꯝꯕ MLA ꯑꯃꯒꯤ ꯂꯤꯡꯗ ꯀꯔꯤꯗ ꯂꯩꯖꯗꯦ꯫ ꯑꯗꯨꯒ ꯁꯦꯡꯅ ꯃꯌꯥꯝꯗ ꯑꯐꯕ ꯀꯥꯟꯅꯒꯗꯕ ꯄꯥꯔꯇꯤꯗꯣ ꯑꯗꯨꯗ ꯑꯩꯈꯣꯏ ꯁꯞꯄꯣꯔꯠ ꯇꯧꯖꯔꯛꯀꯅꯤ꯫ ꯑꯗꯨꯒ ꯑꯩꯈꯣꯏꯒꯤ ꯇꯧꯕꯤꯃꯟ ꯈꯪꯕ ꯍꯥꯏꯕ ꯑꯃ ꯂꯩ, ꯃꯩꯇꯩ ꯑꯣꯏꯒꯦꯔꯥ ꯄꯥꯉꯜ ꯑꯣꯏꯒꯦꯔꯥ, ꯑꯩꯈꯣꯏ ꯃꯩꯇꯩ MLA ꯑꯣꯏꯔꯁꯨ ꯑꯩꯈꯣꯏꯗ ꯇꯧꯔꯛꯈꯤꯕꯗꯣ ꯑꯗꯨ ꯇꯧꯕꯤꯃꯟ ꯈꯪꯉꯨ꯫ ꯑꯗꯨꯒ ꯑꯩꯈꯣꯏꯒꯤ ꯄꯥꯉꯜꯗꯁꯨ MLA ꯂꯦꯞꯄꯛꯀꯅꯤ, ꯃꯩꯇꯩꯗꯁꯨ ꯂꯦꯞꯄꯛꯀꯅꯤ꯫ ꯚꯣꯠꯇꯤ ꯑꯄꯥꯝ ꯑꯄꯥꯝꯕꯗ ꯅꯁꯥ ꯅꯁꯥꯒꯤꯅꯤ꯫ ꯑꯗꯨꯕꯨ ꯃꯤꯑꯣꯏꯕꯒꯤ ꯈꯨꯟꯗꯨꯗ, ꯂꯩꯀꯥꯏꯗꯨꯗ ꯑꯑꯣꯟꯕ ꯄꯨꯔꯛꯄ, ꯉꯝꯒꯗꯕ ꯑꯃꯁꯨꯡ ꯄꯨꯔꯛꯈ꯭ꯔꯤꯕ ꯀꯔꯤꯒꯨꯝꯕ ꯈꯔꯇꯁꯨ ꯇꯧꯔꯛꯈꯤꯕ ꯑꯗꯨꯝꯕ ꯃꯤꯗꯨ ꯃꯩꯇꯩ ꯑꯣꯏꯒꯦꯔꯥ ꯄꯥꯉꯜ ꯑꯣꯏꯒꯦꯔꯥ ꯑꯩꯈꯣꯏ ꯀꯥꯎꯊꯣꯛꯐꯝ ꯊꯣꯛꯇꯦ꯫ ꯑꯗꯨꯗꯤ ꯑꯗꯨꯗ ꯑꯩꯈꯣꯏꯒꯤ ꯑꯣꯖꯥ ꯗꯤꯕꯦꯟꯗꯒꯤ ꯑꯗꯨꯗꯒꯤ ꯑꯁꯤꯗꯤ ꯑꯩ ꯀꯅꯥꯒꯨꯝꯕ ꯑꯃꯗꯒꯤ ꯉꯁꯤ ꯐꯥꯎꯕ ꯑꯩ ꯂꯨꯄꯥ ꯑꯃꯁꯨ ꯆꯥꯗ꯭ꯔꯤ, ꯂꯨꯄꯥ ꯑꯃꯁꯨ ꯂꯩꯅ ꯂꯧꯗꯦ, ꯄꯥꯝꯁꯨ ꯄꯥꯝꯗꯦ꯫ ꯃꯌꯥꯝꯁꯨ ꯍꯦꯟꯅ ꯈꯪꯕꯤꯔꯝꯃꯅꯤ, ꯑꯩꯈꯣꯏ ꯏꯂꯦꯛꯁꯟꯗ ꯄꯩꯁꯥ ꯅꯨꯡꯁꯥ ꯌꯥꯝꯅ ꯂꯧꯈꯤꯕ ꯅꯨꯄꯥꯁꯨ ꯅꯠꯇꯦ ꯑꯩꯒꯤ ꯂꯩꯀꯥꯏ ꯈꯨꯡꯒꯪꯗ꯫ ꯁꯦꯡꯅ ꯑꯗꯨꯅ ꯑꯩꯈꯣꯏ ꯌꯥꯝ ꯁꯣꯠꯊꯔꯕ ꯑꯩꯒꯤ ꯋꯥꯒꯥꯏ ꯀꯦꯟꯗ꯭ꯔ, ꯅꯈꯣꯏ ꯉꯁꯤꯗꯤ ꯏꯂꯦꯛꯁꯟꯅꯤ ꯍꯥꯏꯕꯗ ꯃꯆꯤ ꯈꯔ ꯂꯣꯜꯂꯤ꯫ ꯂꯩꯕꯥꯛꯀꯤ ꯏꯁꯨꯗ ꯑꯃꯁꯨꯡ ꯊꯣꯛꯂꯛꯄꯗ ꯑꯩꯈꯣꯏꯒꯤ ꯁꯃꯥꯖꯇ ꯐꯠꯇꯕ ꯑꯃ ꯑꯃꯁꯤꯡꯁꯤ ꯑꯩꯈꯣꯏ ꯊꯣꯛꯑꯒ ꯊꯤꯡꯃꯤꯟꯅꯁꯤ꯫ ꯑꯃꯁꯨꯡ ꯀꯔꯤꯒꯨꯝꯕ ꯍꯦꯛ ꯃꯨꯁꯂꯤꯝꯗ ꯑꯣꯏꯒꯦꯔꯥ, ꯃꯩꯇꯩꯗ ꯑꯣꯏꯒꯦꯔꯥ, ꯑꯦꯅꯤ ꯏꯁꯨ ꯑꯃꯗ ꯑꯩꯈꯣꯏꯒꯤꯁꯨ ꯚꯣꯏꯁ ꯑꯃ ꯊꯥꯗꯣꯛꯅꯕ ꯉꯝꯅꯕꯒꯤ ꯄꯥꯡꯒꯜꯗꯣ ꯉꯁꯤꯗꯒꯤ ꯑꯩꯈꯣꯏ ꯚꯣꯠ ꯍꯥꯏꯕꯗ ꯊꯣꯛꯂꯛꯏꯕꯗꯣ ꯑꯗꯨꯃꯥꯏꯅ ꯅꯈꯣꯏ ꯊꯣꯛꯄꯤꯔꯛꯅꯕꯅ ꯑꯩ ꯃꯌꯥꯝꯗ ꯁꯂꯥꯝꯒ ꯂꯣꯏꯅꯅ ꯍꯥꯏꯖꯔꯤ꯫ ꯑꯔꯣꯏꯕꯗ ꯃꯅꯤꯄꯨꯔ ꯑꯄꯨꯟꯕꯒꯤ ꯄ꯭ꯔꯖꯥ ꯄꯨꯝꯅꯃꯛꯇ ꯍꯥꯏꯖꯔꯤ, ꯑꯩꯈꯣꯏ BJP ꯀꯣꯡꯒ꯭ꯔꯦꯁꯅ ꯍꯨꯟꯅꯔ ꯂꯩꯔꯔꯣꯏꯁꯤ꯫ ꯂꯥꯟꯁꯤ ꯀꯔꯝꯍꯥꯏꯅ, how to and ꯁꯤꯒꯤ ꯂꯥꯟꯁꯤ ꯀꯔꯝꯍꯥꯏꯅ ꯂꯣꯏꯁꯤꯟꯒꯅꯤ, ꯀ꯭ꯂꯣꯖ ꯇꯧꯒꯅꯤ ꯍꯥꯏꯕꯁꯦ ꯁꯤꯒꯤ ꯗꯤꯁꯀꯁ ꯑꯣꯏꯅ ꯆꯠꯁꯤ꯫ ꯄꯥꯔꯇꯤꯗꯨꯒꯤꯗꯤ, ꯄꯣꯂꯤꯇꯤꯀꯦꯜꯒꯤꯗꯨꯗꯤ ꯑꯩꯈꯣꯏ ꯍꯌꯦꯡ ꯚꯣꯠꯇ ꯐꯥꯏꯠ ꯇꯧꯅꯁꯤ꯫ ꯀꯣꯡꯒ꯭ꯔꯦꯁꯅ ꯉꯝꯕ꯭ꯔꯥ ꯀꯣꯡꯒ꯭ꯔꯦꯁꯅ ꯍꯨꯜꯂꯣ, BJPꯅ ꯉꯝꯕ꯭ꯔꯥ BJPꯅ ꯍꯨꯜꯂꯣ꯫ ꯍꯨꯟꯅꯤꯡ ꯍꯨꯟꯅꯤꯡꯕꯅ ꯍꯨꯜꯂꯒ ꯅꯪ ꯅꯪꯒꯤ ꯉꯝꯅ ꯉꯝꯅꯕ ꯂꯦꯚꯦꯜꯗ ꯁꯔꯀꯥꯔ ꯁꯦꯝꯃꯨ꯫ ꯑꯗꯨꯒ ꯁꯤꯒꯤ ꯂꯥꯟꯁꯤꯒꯤ ꯃꯇꯥꯡꯗ ꯑꯩꯈꯣꯏ ꯄꯣꯂꯤꯇꯤꯀꯦꯜꯒꯤ ꯍꯨꯟꯅꯕꯁꯦ ꯃꯁꯤ ꯇꯣꯛꯄꯤꯔꯒ ꯄꯨꯟꯁꯜꯂꯒ ꯑꯩꯈꯣꯏ ꯑꯃꯨꯛꯇꯪ ꯂꯩꯕꯥꯛꯁꯤ ꯁꯥꯟꯇꯤ ꯑꯣꯏꯍꯟꯁꯤ ꯍꯥꯏꯔꯒ ꯃꯌꯥꯝꯗ ꯋꯥ ꯉꯥꯡꯕ ꯁ꯭ꯋꯥꯏꯗ ꯂꯣꯏꯁꯤꯟꯖꯔꯤ꯫ Thank you everyone.